ꯊꯥꯁꯤꯒꯤ ꯑꯃꯗꯒꯤ ꯇꯔꯦꯠ ꯐꯥꯎꯕ ꯆꯌꯣꯜ ꯑꯃ ꯆꯨꯞꯅ ꯆꯠꯊꯔꯛꯄ ꯍꯨꯝꯗ꯭ꯔꯥ ꯁꯨꯕ ꯋꯥꯏꯜꯗ ꯂꯥꯏꯐ ꯋꯤꯛ 2024ꯒꯤ ꯁꯔꯨꯛ ꯑꯃ ꯑꯣꯏꯅ ꯉꯔꯥꯡ ꯊꯧꯕꯥꯜ ꯐꯣꯔꯦꯁꯠ ꯗꯤꯕꯤꯖꯟꯅ ꯁꯤꯟꯗꯨꯅ ꯗꯤꯕꯤꯖꯟ ꯑꯁꯤꯒꯤ ꯀꯝꯄ꯭ꯂꯦꯛꯁꯇ ꯋꯥꯏꯜꯗ ꯂꯥꯏꯐ ꯑꯦꯋꯥꯔꯅꯦꯁ ꯄ꯭ꯔꯣꯒ꯭ꯔꯥꯝ ꯄꯥꯡꯊꯣꯛꯈꯤꯕꯒ ꯂꯣꯏꯅꯅ ꯆꯌꯣꯜ ꯑꯁꯤꯒꯤ ꯃꯅꯨꯡꯗ ꯊꯧꯔꯝ ꯑꯁꯤꯒ ꯃꯔꯤ ꯂꯩꯅꯅ ꯄꯥꯡꯊꯣꯛꯈꯤꯕ ꯃꯍꯩꯔꯣꯏꯁꯤꯡꯒꯤ ꯇꯣꯉꯥꯟ ꯇꯣꯉꯥꯟꯕ ꯀꯝꯄꯤꯇꯤꯁꯟ ꯀꯌꯥꯗ ꯃꯀꯣꯛ ꯃꯊꯪ ꯇꯥꯈ꯭ꯔꯕꯁꯤꯡꯗꯁꯨ ꯃꯅꯥ ꯄꯤꯗꯨꯅ ꯄꯨꯛꯅꯤꯡ ꯊꯧꯒꯠꯈ꯭ꯔꯦ꯫ ꯋꯥꯏꯜꯗ ꯂꯥꯏꯐ ꯀꯟꯖꯔꯕꯦꯁꯟ ꯊ꯭ꯔꯨ ꯀꯣꯑꯦꯛꯖꯤꯁꯇꯦꯟꯁ ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯊꯧꯕꯥꯜ ꯔꯦꯟꯖꯀꯤ ꯔꯦꯟꯖ ꯐꯣꯔꯦꯁꯠ ꯑꯣꯐꯤꯁꯔ ꯗꯤꯅꯦꯁ ꯆꯟꯗ꯭ꯔ ꯁꯂꯥꯝ, ꯀꯛꯆꯤꯡ ꯔꯦꯟꯖꯀꯤ ꯐꯣꯔꯦꯁꯠ ꯑꯣꯐꯤꯁꯔ ꯂꯥꯏꯁ꯭ꯔꯝ ꯗꯤꯅꯦꯁ ꯑꯃꯗꯤ ꯔꯦꯟꯖ ꯐꯣꯔꯦꯁꯠ ꯑꯣꯐꯤꯁꯔ ꯍꯦꯗꯀ꯭ꯋꯥꯔꯇꯔ ꯅꯤꯡꯊꯧꯖꯝ ꯗꯤꯄꯥꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯃꯗꯤ IUCNꯒꯤ ꯃꯦꯝꯕꯔ ꯗꯣꯛꯇꯔ ꯈꯥꯡꯉꯦꯝꯕꯝ ꯁꯃꯨꯉꯧ ꯑꯃꯁꯨꯡ ꯋꯥꯏꯜꯗ ꯂꯥꯏꯐ ꯑꯦꯛꯁꯄ꯭ꯂꯣꯔꯔ ꯃꯅꯤꯄꯨꯔꯒꯤ ꯄ꯭ꯔꯦꯁꯤꯗꯦꯟꯠ KH ꯕ꯭ꯔꯖꯦꯁꯅ ꯔꯤꯁꯣꯔꯁ ꯄꯔꯁꯟꯁꯤꯡ ꯑꯣꯏꯅ ꯋꯥ ꯉꯥꯡꯈꯤ꯫